وكفى وسلام على عباده الذين اصطفى، أما بعد. ꯈ꯭ꯋꯥꯏꯗꯒꯤ ꯍꯦꯟꯅ ꯏꯅꯥꯛ ꯈꯨꯜꯕ ꯃꯤ ꯀꯅꯥꯅꯣ? ꯕꯌꯥꯟ ꯇꯧꯈꯤꯕ ꯍꯗꯤꯁ ꯑꯃꯗ ꯑꯜꯂꯥꯍꯒꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯑꯅꯤꯁꯨꯕ ꯅꯁꯤꯍꯠ, "وارض بما قسم الله لك تكن أغنى الناس" ꯍꯥꯏꯕ ꯅꯁꯤꯍꯠꯁꯤꯅꯤ꯫ ꯍꯥꯏꯕꯗꯤ ꯑꯜꯂꯥꯍꯅ ꯃꯨꯀꯗꯔꯗ ꯏꯔꯛꯂꯤꯕ, ꯇꯛꯗꯤꯔꯗ ꯏꯔꯛꯂꯤꯕ ꯃꯥꯂꯣ ꯗꯧꯂꯠ ꯑꯗꯨꯗ ꯔꯥꯖꯤ ꯑꯣꯏꯌꯨ, ꯑꯗꯨ ꯑꯣꯏꯔꯕꯗꯤ ꯈ꯭ꯋꯥꯏꯗꯒꯤ ꯍꯦꯟꯅ ꯏꯅꯥꯛ ꯈꯨꯜꯒꯅꯤ ꯍꯥꯏꯕ ꯅꯁꯤꯍꯠꯁꯤꯅꯤ꯫ ꯈ꯭ꯋꯥꯏꯗꯒꯤ ꯍꯦꯟꯅ ꯏꯅꯥꯛ ꯈꯨꯜꯕ ꯀꯅꯥꯅꯣ? ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯑꯗꯨꯒꯨꯝꯕ ꯃꯤ ꯑꯗꯨ ꯈ꯭ꯋꯥꯏꯗꯒꯤ ꯍꯦꯟꯅ ꯏꯅꯥꯛ ꯈꯨꯜꯕ ꯃꯤꯅꯤ, ꯍꯥꯏꯕꯗꯤ ꯑꯜꯂꯥꯍꯅ ꯃꯥꯒꯤ ꯃꯨꯀꯗꯔꯗ ꯏꯔꯛꯂꯤꯕ ꯃꯥꯂꯣ ꯗꯧꯂꯠ ꯑꯗꯨꯗ ꯃꯇꯝ ꯆꯨꯞꯄꯗ ꯔꯥꯖꯤ ꯑꯣꯏꯗꯨꯅ ꯂꯩꯔꯤꯕ ꯑꯃꯁꯨꯡ ꯑꯁꯨꯝꯅ ꯍꯥꯏꯔꯤꯕꯁꯤꯡ, ꯑꯜꯂꯥꯍꯅ ꯖꯣ ꯀꯨꯆ ꯑꯩꯉꯣꯟꯗ ꯄꯤꯔꯛꯂꯤꯕ, ꯃꯤ ꯀꯌꯥ ꯀꯌꯥꯗꯤ ꯁꯤ ꯐꯥꯎꯕ ꯅꯁꯤꯕ ꯑꯣꯏꯗꯦ, ꯐꯪꯗꯦ, ꯑꯁꯨꯝꯅ ꯍꯥꯏꯔꯤꯕ ꯑꯁꯤ ꯈ꯭ꯋꯥꯏꯗꯒꯤ ꯍꯦꯟꯅ ꯏꯅꯥꯛ ꯈꯨꯜꯕ ꯅꯠꯇ꯭ꯔꯕꯗꯤ ꯀꯔꯤꯅꯣ? ꯑꯁꯨꯝꯅ ꯍꯥꯏꯔꯤꯕ ꯑꯃꯁꯨꯡ ꯈꯜꯂꯤꯕꯁꯤꯡ ꯑꯗꯨ ꯃꯇꯝ ꯆꯨꯞꯄꯗ ꯃꯥꯂꯣ ꯗꯧꯂꯠꯀꯤ ꯐꯤꯀꯤꯔ ꯂꯩꯇꯦ, ꯄꯩꯁꯥ ꯂꯨꯄꯥꯒꯤ ꯆꯤꯟꯇꯥ ꯂꯩꯇꯦ, ꯃꯇꯝ ꯆꯨꯞꯄꯗ ꯈꯨꯁꯣ ꯈꯨꯔꯝ ꯂꯩ, ꯕꯦꯐꯤꯀꯤꯔ ꯂꯩ꯫ ꯍꯗꯤꯁ ꯑꯃꯗ ꯂꯥꯛꯏ, ꯄꯩꯁꯥ ꯌꯥꯝꯅ ꯂꯩꯕ ꯑꯗꯨꯕꯨ ꯏꯅꯥꯛ ꯈꯨꯜꯕ ꯀꯧꯗꯦ, ꯑꯄꯦꯟꯕ ꯅꯥꯏꯕ ꯊꯃꯣꯏ ꯂꯩꯔꯤꯕ, ꯌꯥꯎꯔꯤꯕ ꯃꯤ ꯑꯗꯨ ꯏꯅꯥꯛ ꯈꯨꯜꯕꯅꯤ ꯍꯥꯏꯅ ꯍꯗꯤꯁ ꯑꯃꯗ ꯂꯥꯛꯏ꯫ ꯑꯜꯂꯥꯍꯒꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯖꯤꯁꯅ ꯃꯇꯝ ꯆꯨꯞꯄꯗ ꯗꯧꯂꯠꯀꯤ ꯐꯤꯀꯤꯔ ꯈꯛꯇ ꯇꯧꯗꯨꯅ ꯂꯩꯔꯤꯕ, ꯐꯪꯂꯤꯕ ꯑꯗꯨꯗ ꯄꯦꯟꯕ ꯅꯥꯏꯗ꯭ꯔꯤꯕ, ꯆꯥꯗꯅꯇ ꯂꯩꯕ, ꯄꯨꯛꯇꯤ ꯊꯟꯕꯤꯗꯕ, ꯍꯥꯏꯕꯗꯤ ꯄꯨꯛꯇꯤ ꯊꯟꯈ꯭ꯔꯦ, ꯇꯧꯕꯇꯕꯨ ꯄꯦꯟꯕ ꯅꯥꯏꯗꯦ, ꯑꯗꯨꯒꯨꯝꯕꯅꯤ꯫ ꯕꯌꯥꯟ ꯇꯧꯈꯤꯕ ꯍꯗꯤꯁ ꯑꯗꯨꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯑꯍꯨꯝꯁꯨꯕ ꯅꯁꯤꯍꯠ, "وأحسن إلى جارك تكن أعبد الناس", ꯄꯔꯣꯁꯤ ꯍꯥꯏꯕꯗꯤ ꯊꯪꯅ ꯋꯥꯏꯅꯕꯗ ꯂꯩꯕ ꯃꯤꯁꯤꯡꯒ ꯍꯨꯁꯅꯦ ꯁꯨꯂꯨꯛ ꯇꯧ, ꯃꯈꯣꯏꯒꯤ ꯍꯛꯄꯨ ꯑꯗꯥ ꯇꯧ, ꯃꯈꯣꯏꯒ ꯂꯨꯅ ꯆꯥꯟꯅꯅ ꯅꯨꯡꯁꯤꯅꯅ ꯂꯩꯃꯤꯟꯅꯧ, ꯑꯗꯨ ꯑꯣꯏꯔꯕꯗꯤ ꯃꯄꯨꯡ ꯐꯥꯕ ꯃꯣꯃꯤꯟ ꯑꯣꯏꯒꯅꯤ ꯍꯥꯏꯕ ꯅꯁꯤꯍꯠꯁꯤꯅꯤ꯫ ꯑꯜꯂꯥꯍꯒꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯄꯔꯣꯁꯤ ꯍꯥꯏꯕꯗꯤ ꯊꯪꯅ ꯋꯥꯏꯅꯕꯗ ꯂꯩꯕ ꯃꯤꯁꯤꯡꯒ ꯍꯨꯁꯅꯦ ꯁꯨꯂꯨꯛ ꯇꯧꯔꯤꯕ, ꯍꯛ ꯑꯗꯥ ꯇꯧꯔꯤꯕ, ꯂꯨꯅ ꯆꯥꯟꯅꯅ ꯅꯨꯡꯁꯤꯅꯅ ꯂꯩꯃꯤꯟꯅꯔꯤꯕ ꯃꯤ ꯑꯗꯨ ꯃꯄꯨꯡ ꯐꯥꯕ ꯃꯣꯃꯤꯟꯅꯤ, ꯑꯁꯦꯡꯕ ꯃꯣꯃꯤꯟꯅꯤ ꯍꯥꯏꯕꯤꯔꯝꯃꯤ꯫ ꯑꯜꯂꯥꯍ ꯑꯃꯁꯨꯡ ꯃꯍꯥꯛꯀꯤ ꯔꯁꯨꯜ ꯁꯜꯂꯜꯂꯥꯍꯨ ꯑꯂꯩꯍꯤ ꯋꯁꯜꯂꯝꯕꯨ ꯅꯨꯡꯁꯤꯔꯤꯕ ꯃꯤ ꯑꯗꯨ ꯈꯛꯇꯅ ꯍꯨꯁꯅꯦ ꯁꯨꯂꯨꯛ ꯇꯧꯒꯅꯤ꯫ ꯊꯪꯅ ꯋꯥꯏꯅꯕꯗ ꯂꯩꯕ ꯃꯤꯁꯤꯡꯒꯤ ꯃꯤꯅꯨꯡꯁꯤ ꯌꯥꯎꯗ꯭ꯔꯤꯕ ꯃꯤꯁꯤꯡ ꯑꯗꯨꯅ ꯑꯜꯂꯥꯍ ꯑꯃꯁꯨꯡ ꯔꯁꯨꯜ ꯁꯜꯂꯜꯂꯥꯍꯨ ꯑꯂꯩꯍꯤ ꯋꯁꯜꯂꯝꯕꯨ ꯅꯨꯡꯁꯤ ꯍꯥꯏꯅ ꯗꯥꯋꯥ ꯇꯧꯔꯕꯁꯨ, ꯃꯥꯒꯤ ꯗꯥꯋꯥ ꯑꯗꯨ ꯖᱷꯨꯇꯥꯅꯤ, ꯍꯥꯏꯖꯟꯕꯅꯤ꯫ ꯍꯗꯤꯁ ꯑꯃꯗ ꯂꯥꯛꯏ, ꯑꯜꯂꯥꯍꯒꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯍꯖꯔꯠ ꯖꯤꯕ꯭ꯔꯥꯏꯜ ꯑꯂꯩꯍꯤ ꯁꯂꯥꯇꯨ ꯋꯁꯁꯂꯥꯝ ꯂꯥꯛꯂꯒ ꯄꯔꯣꯁꯤꯒꯤ, ꯍꯥꯏꯕꯗꯤ ꯊꯪꯅ ꯋꯥꯏꯅꯕꯒꯤ ꯁꯥꯠꯇ ꯍꯨꯁꯅꯦ ꯁꯨꯂꯨꯛ ꯇꯧꯕꯒꯤ ꯑꯁꯨꯛ ꯌꯥꯝꯅ ꯅꯁꯤꯍꯠ ꯇꯧꯏ ꯍꯥꯏꯕꯗ ꯑꯩꯅ ꯈꯜꯂꯛꯏ, ꯄꯔꯣꯁꯤꯒꯤ ꯋꯤꯔꯥꯁꯠꯇ ꯁꯔꯨꯛ ꯂꯩꯔꯅꯤꯔꯥ ꯍꯥꯏꯅ ꯈꯜꯂꯛꯏ꯫ ꯑꯜꯂꯥꯍꯅ ꯑꯩꯈꯣꯏꯕꯨꯁꯨ ꯄꯔꯣꯁꯤꯒꯤ ꯍꯛ ꯑꯗꯥ ꯇꯧꯕ ꯉꯝꯕꯒꯤ ꯇꯧꯐꯤꯛ ꯄꯤꯕꯤꯕꯁꯨ ꯑꯣꯏꯁꯅꯨ꯫ ꯑꯥꯃꯤꯟ꯫ ꯑꯃꯁꯨꯡ ꯃꯄꯨꯡ ꯐꯥꯕ ꯃꯣꯃꯤꯟ, ꯑꯁꯦꯡꯕ ꯃꯣꯃꯤꯟꯁꯤꯡꯒꯤ ꯃꯅꯨꯡꯗ ꯆꯟꯍꯟꯕꯤꯕꯁꯨ ꯑꯣꯏꯁꯅꯨ꯫ ꯑꯥꯃꯤꯟ꯫ وآخر دعوانا أن الحمد لله رب العالمين.